ꯃꯁꯤꯡ ꯆꯍꯤ 30ꯒꯤ ꯃꯃꯥꯡꯗ ꯂꯩꯔꯝꯕ ꯃꯤꯁꯤꯡꯗꯒꯤ ꯁꯔꯨꯛ ꯑꯅꯤ ꯍꯦꯟꯒꯠꯂꯛꯂꯦ꯫ ꯑꯅꯤꯁꯨꯕꯗ, ꯇꯨꯝꯕꯗ ꯃꯪ ꯃꯪꯕꯒꯤ ꯇꯥꯡꯀꯛ ꯀꯔꯤꯒꯤꯗꯃꯛ ꯑꯃꯁꯨꯡ ꯌꯥꯝꯅ ꯃꯔꯨ ꯑꯣꯏꯔꯤꯕꯅꯣ ꯍꯥꯏꯕꯁꯤꯒꯤ ꯃꯇꯥꯡꯗ ꯈꯪꯃꯤꯟꯅꯁꯤ꯫ ꯑꯍꯥꯟꯕꯗ ꯂꯧꯈꯠꯆꯒꯦ, ꯍꯥꯏꯄꯔꯇꯦꯟꯁꯟ ꯂꯩꯕ ꯃꯤꯑꯣꯏꯁꯤꯡꯒꯤ ꯃꯁꯤꯡ꯫ ꯀꯨꯝꯖꯥ 2015ꯗ ꯃꯥꯂꯦꯝ ꯄꯨꯝꯕꯒꯤ ꯑꯣꯏꯅ ꯍꯥꯏꯄꯔꯇꯦꯟꯁꯟꯅ ꯃꯤꯑꯣꯏ ꯃꯤꯂꯤꯌꯟ 8.5 ꯁꯤꯍꯟꯈꯤ꯫ ꯍꯥꯏꯄꯔꯇꯦꯟꯁꯟ ꯅꯠꯇ꯭ꯔꯒ ꯕ꯭ꯂꯗ ꯄ꯭ꯔꯦꯁꯔ ꯋꯥꯡꯕ ꯍꯥꯏꯕꯁꯤ ꯀꯤꯗꯅꯤꯒꯤ ꯑꯅꯥꯕ ꯑꯃꯗꯤ ꯀꯥꯔꯗꯤꯑꯣꯚꯥꯁꯀꯨꯂꯔ ꯀꯟꯗꯤꯁꯟꯁꯤꯡ, ꯈꯨꯗꯝ ꯑꯣꯏꯅ ꯁ꯭ꯇ꯭ꯔꯣꯛ ꯑꯃꯗꯤ ꯍꯥꯔꯠꯀꯤ ꯂꯥꯏꯅꯥꯅꯆꯤꯡꯕ ꯌꯥꯎꯅ ꯍꯛꯆꯥꯡꯒꯤ ꯑꯣꯏꯕ ꯈꯨꯗꯣꯡꯆꯥꯗꯕ ꯀꯌꯥ ꯂꯥꯛꯍꯟꯕꯒꯤ ꯔꯤꯁꯛ ꯐꯦꯛꯇꯔ ꯑꯃꯅꯤ꯫ ꯗꯥꯏꯒꯅꯣꯁ ꯇꯧꯕꯗ ꯂꯥꯏꯕ ꯑꯃꯗꯤ ꯃꯃꯜ ꯇꯥꯡꯗꯕ ꯍꯤꯗꯥꯛ ꯂꯥꯡꯊꯛꯁꯤꯡꯅ ꯂꯥꯌꯦꯡꯕ ꯌꯥꯖꯔꯒꯁꯨ, ꯃꯦꯗꯤꯀꯦꯜ ꯀꯝꯃꯨꯅꯤꯇꯤꯅ ꯕ꯭ꯂꯗ ꯄ꯭ꯔꯦꯁꯔ ꯋꯥꯡꯕ ꯑꯁꯤꯕꯨ ꯁꯥꯏꯂꯦꯟꯠ ꯀꯤꯂꯔ ꯍꯥꯏꯔꯒ ꯈꯪꯅꯩ, ꯃꯔꯝꯗꯤ ꯃꯁꯤꯅ ꯃꯤꯑꯣꯏ ꯑꯌꯥꯝꯕꯗ ꯂꯥꯏꯑꯣꯡ ꯑꯃꯠꯇ ꯎꯠꯇꯦ꯫ ꯀꯥꯡꯂꯣꯟꯂꯣꯏ ꯍꯥꯏꯕꯗꯤ ꯁꯥꯏꯟꯇꯤꯁꯠꯁꯤꯡꯒꯤ ꯏꯟꯇꯔꯅꯦꯁꯅꯦꯜ ꯇꯤꯝ ꯑꯃꯅ ꯆꯠꯊꯈꯤꯕ ꯑꯅꯧꯕ ꯔꯤꯁꯔꯆ ꯑꯃꯗ ꯀꯨꯝꯖꯥ 2019ꯗ ꯕ꯭ꯂꯗ ꯄ꯭ꯔꯦꯁꯔ ꯋꯥꯡꯕ ꯅꯨꯄꯥꯁꯤꯡꯒꯤ ꯆꯥꯗ 51 ꯑꯃꯁꯨꯡ ꯅꯨꯄꯤꯁꯤꯡꯒꯤ ꯆꯥꯗ 91ꯔꯣꯝꯗꯤ ꯃꯁꯥꯗ ꯑꯅꯥꯕ ꯑꯁꯤ ꯂꯩꯔꯦ ꯍꯥꯏꯕ ꯈꯪꯖꯈꯤꯗꯦ ꯍꯥꯏꯕ ꯈꯪꯕ ꯉꯝꯈꯤ꯫ ꯍꯥꯏꯔꯤꯕ ꯁ꯭ꯇꯗꯤ ꯑꯁꯤꯃꯛꯅ ꯊꯦꯡꯅꯈꯤ ꯃꯗꯨꯗꯤ ꯍꯥꯏꯄꯔꯇꯦꯟꯁꯟ ꯂꯩꯕ ꯑꯄꯨꯟꯕ ꯅꯨꯄꯥꯁꯤꯡꯒꯤ ꯆꯥꯗ 62 ꯑꯃꯁꯨꯡ ꯅꯨꯄꯤꯁꯤꯡꯗꯒꯤ ꯆꯥꯗ 53ꯅ ꯆꯥꯅꯕ ꯂꯥꯌꯦꯡ ꯐꯪꯈꯤꯗꯦ꯫ ꯃꯈꯣꯏꯁꯤꯡ ꯑꯗꯨꯒꯤ ꯃꯅꯨꯡꯗ ꯑꯌꯥꯝꯕꯅ ꯃꯁꯥꯗ ꯑꯅꯥꯕ ꯑꯗꯨ ꯂꯩꯔꯦ ꯍꯥꯏꯕ ꯈꯪꯖꯈꯤꯗꯦ ꯍꯥꯏꯔꯤ꯫ ꯁ꯭ꯇꯗꯤ ꯑꯗꯨꯒꯤ ꯁꯦꯅꯤꯌꯔ ꯑꯣꯊꯔꯁꯨ ꯑꯣꯏꯔꯤꯕ ꯌꯨꯅꯥꯏꯇꯦꯗ ꯀꯤꯡꯗꯝꯗ ꯂꯩꯕ ꯏꯝꯄꯦꯔꯤꯌꯦꯜ ꯀꯣꯂꯦꯖ ꯂꯟꯗꯟꯗ ꯒ꯭ꯂꯣꯕꯦꯜ ꯏꯟꯚꯥꯏꯔꯣꯟꯃꯦꯟꯇꯦꯜ ꯍꯦꯜꯊꯀꯤ ꯄ꯭ꯔꯣꯐꯦꯁꯔ ꯄ꯭ꯔꯣ ꯃꯖꯤꯗ ꯏꯖꯥꯇꯤꯅ ꯍꯥꯏ, ꯍꯥꯏꯄꯔꯇꯦꯟꯁꯟ ꯂꯥꯌꯦꯡꯕ ꯍꯧꯔꯛꯈ꯭ꯔꯕ ꯁꯦꯟꯆꯨꯔꯤ ꯇꯪꯈꯥꯏ ꯑꯃꯔꯣꯝꯒꯤ ꯃꯇꯨꯡ ꯑꯁꯤ ꯐꯥꯎꯕꯗ ꯗꯥꯏꯒꯅꯣꯁ ꯇꯧꯕꯁꯨ ꯂꯥꯏꯕ, ꯃꯃꯜ ꯍꯣꯡꯕ ꯍꯤꯗꯥꯛ ꯂꯥꯡꯊꯛꯁꯤꯡꯅ ꯂꯥꯌꯦꯡꯕꯁꯨ ꯌꯥꯔꯤꯕ ꯂꯥꯏꯅꯥ ꯑꯁꯤꯅ ꯅꯥꯕ ꯃꯤꯑꯣꯏ ꯀꯌꯥ ꯑꯃ ꯃꯥꯂꯦꯝ ꯑꯁꯤꯗ ꯃꯈꯣꯏꯗ ꯃꯊꯧ ꯇꯧꯔꯤꯕ ꯇ꯭ꯔꯤꯠꯃꯦꯟꯠ ꯑꯗꯨ ꯐꯪꯗꯅ ꯂꯩꯔꯤꯕ ꯑꯁꯤ ꯄꯕ꯭ꯂꯤꯛ ꯍꯦꯜꯊ ꯀ꯭ꯔꯥꯏꯁꯤꯁ ꯑꯃꯅꯤ꯫ ꯍꯥꯏꯔꯤꯕ ꯑꯅꯧꯕ ꯑꯦꯅꯥꯂꯥꯏꯁꯤꯁ ꯑꯁꯤ ꯂꯥꯟꯁꯦꯠꯇꯗ ꯄꯥꯡꯊꯣꯛꯈꯤꯕꯅꯤ꯫ The Non-Communicable Disease Risk Factor Collaboration ꯍꯥꯏꯕꯗꯤ NCD ꯔꯤꯁꯛꯅ ꯂꯩꯕꯥꯛ 188ꯒꯤ ꯄꯣꯄꯨꯂꯦꯁꯟꯁꯤꯡꯒꯤ ꯔꯤꯄ꯭ꯔꯖꯦꯟꯇꯦꯇꯤꯚ ꯑꯣꯏꯈꯤꯕ ꯁ꯭ꯇꯗꯤ 1201ꯒꯤ ꯗꯦꯇꯥꯁꯤꯡ ꯑꯦꯅꯥꯂꯥꯏꯖ ꯇꯧꯈꯤ꯫ ꯁ꯭ꯇꯗꯤꯁꯤꯡ ꯑꯗꯨꯅ ꯑꯄꯨꯟꯕ ꯃꯤꯑꯣꯏ ꯃꯤꯂꯤꯌꯟ 108ꯒꯤ ꯕ꯭ꯂꯗ ꯄ꯭ꯔꯦꯁꯔ ꯃꯦꯖꯔꯃꯦꯟꯠꯁꯤꯡ ꯑꯃꯁꯨꯡ ꯇ꯭ꯔꯤꯠꯃꯦꯟꯠꯀꯤ ꯏꯟꯐꯣꯔꯃꯦꯁꯟ ꯁꯦꯝꯒꯠꯈꯤ꯫ ꯔꯤꯁꯔꯆꯁꯤꯡ ꯑꯗꯨꯒꯤ ꯃꯣꯗꯦꯜꯁꯤꯡ ꯑꯗꯨꯅ ꯎꯠꯈꯤ ꯃꯗꯨꯗꯤ ꯃꯁꯥꯒꯤ ꯆꯍꯤ 30ꯗꯒꯤꯅ 79ꯗ ꯂꯩꯕ ꯃꯤꯑꯣꯏꯁꯤꯡꯗ ꯍꯥꯏꯄꯔꯇꯦꯟꯁꯟ ꯅꯥꯕꯒꯤ ꯃꯁꯤꯡ ꯑꯁꯤ ꯃꯥꯂꯦꯝꯒꯤ ꯑꯣꯏꯅ ꯀꯨꯝꯖꯥ 1990ꯗ ꯃꯤꯂꯤꯌꯟ 650 ꯂꯩꯔꯝꯕꯗꯒꯤ ꯀꯨꯝꯖꯥ 2019ꯗ ꯕꯤꯂꯤꯌꯟ 1.3ꯗ ꯍꯦꯟꯒꯠꯂꯛꯈꯤ꯫ ꯍꯦꯟꯒꯠꯂꯛꯂꯤꯕ ꯑꯁꯤ ꯑꯅꯝꯕꯅ ꯂꯣ ꯑꯃꯁꯨꯡ ꯃꯤꯗꯜ ꯏꯟꯀꯝ ꯂꯩꯕ ꯂꯩꯕꯥꯛꯁꯤꯡꯗꯒꯤꯅꯤ꯫ ꯍꯥꯏ ꯏꯟꯀꯝ ꯂꯩꯕ ꯂꯩꯕꯥꯛꯁꯤꯡ, ꯈꯨꯗꯝ ꯑꯣꯏꯅ ꯖꯔꯃꯅꯤ, ꯌꯨꯅꯥꯏꯇꯦꯗ ꯁ꯭ꯇꯦꯠ ꯑꯃꯁꯨꯡ ꯄꯣꯔꯇꯨꯒꯜꯒꯨꯝꯕꯗ ꯇ꯭ꯔꯤꯠꯃꯦꯟꯠ ꯑꯃꯁꯨꯡ ꯀꯟꯇ꯭ꯔꯣꯜꯗ ꯐꯒꯠꯂꯛꯈ꯭ꯔꯦ꯫ ꯐꯒꯠꯂꯛꯈꯤꯕ ꯑꯗꯨ ꯑꯀꯛꯅꯕ ꯀꯅꯥꯗꯥ, ꯑꯥꯏꯁꯂꯦꯟꯗ ꯑꯃꯁꯨꯡ ꯁꯥꯎꯊ ꯀꯣꯔꯤꯌꯥꯗ ꯁꯤꯡꯊꯥꯅꯤꯡꯉꯥꯏ ꯑꯣꯏꯈꯤ꯫ ꯑꯗꯨꯝ ꯑꯣꯏꯅꯃꯛ, ꯀꯣꯁꯇꯥ ꯔꯤꯀꯥ, ꯀꯖꯥꯈꯁꯇꯥꯟ, ꯁꯥꯎꯊ ꯑꯐ꯭ꯔꯤꯀꯥ, ꯕ꯭ꯔꯥꯖꯤꯜ, ꯇꯔꯀꯤ ꯑꯃꯁꯨꯡ ꯏꯔꯥꯟ ꯌꯥꯎꯅ ꯃꯤꯗꯜ ꯏꯟꯀꯝ ꯂꯩꯕ ꯂꯩꯕꯥꯛ ꯈꯔꯗꯁꯨ ꯍꯥꯏꯄꯔꯇꯦꯟꯁꯟ ꯇ꯭ꯔꯤꯠꯃꯦꯟꯠ ꯑꯃꯁꯨꯡ ꯀꯟꯇ꯭ꯔꯣꯜ ꯌꯥꯝꯅ ꯆꯥꯎꯅ ꯈꯨꯃꯥꯡ ꯆꯥꯎꯁꯤꯜꯂꯛꯈꯤ꯫ ꯄ꯭ꯔꯣ ꯏꯖꯥꯇꯤꯅ ꯃꯁꯤꯒꯤ ꯃꯇꯥꯡꯗ ꯐꯣꯡꯗꯣꯛꯈꯤꯕꯗ, ꯑꯩꯈꯣꯏꯒꯤ ꯑꯦꯅꯥꯂꯥꯏꯁ ꯑꯁꯤꯅ ꯎꯠꯂꯦ ꯃꯗꯨꯗꯤ ꯍꯥꯏ ꯏꯟꯀꯝ ꯂꯩꯕꯥꯛꯁꯤꯡꯗꯈꯛ ꯅꯠꯇꯅ ꯃꯤꯗꯜ ꯏꯟꯀꯝ ꯂꯩꯕ ꯂꯩꯕꯥꯛꯁꯤꯡꯗꯁꯨ ꯍꯥꯏꯄꯔꯇꯦꯟꯁꯟꯒꯤ ꯗꯥꯏꯒꯅꯣꯁꯤꯁ ꯑꯃꯁꯨꯡ ꯇ꯭ꯔꯤꯠꯃꯦꯟꯠ ꯅꯤꯡꯊꯤꯅ ꯇꯧꯔꯦ꯫ ꯍꯥꯏꯔꯤꯕ ꯃꯥꯏ ꯄꯥꯛꯄꯁꯤꯡ ꯑꯁꯤꯅ ꯎꯠꯂꯦ ꯃꯗꯨꯗꯤ ꯏꯟꯇꯔꯅꯦꯁꯅꯦꯜ ꯗꯣꯅꯔꯁꯤꯡ ꯑꯃꯁꯨꯡ ꯅꯦꯁꯅꯦꯜ ꯒꯚꯔꯟꯃꯦꯟꯠꯁꯤꯡꯅ ꯁꯤꯕ ꯑꯃꯁꯨꯡ ꯅꯥꯕꯒꯤ ꯑꯅꯧꯕ ꯃꯔꯝ ꯑꯣꯏꯔꯤꯕ ꯀꯟꯗꯤꯁꯟ ꯑꯁꯤꯕꯨ ꯌꯦꯡꯁꯤꯟꯕꯗ ꯃꯥꯏ ꯑꯣꯟꯁꯤꯜꯂꯕꯗꯤ, ꯕ꯭ꯂꯗ ꯄ꯭ꯔꯦꯁꯔ ꯋꯥꯡꯕꯗꯒꯤ ꯉꯥꯛꯊꯣꯛꯄ ꯑꯃꯗꯤ ꯗꯤꯇꯦꯛꯁꯟ, ꯇ꯭ꯔꯤꯠꯃꯦꯟꯠ ꯑꯃꯁꯨꯡ ꯀꯟꯇ꯭ꯔꯣꯜꯕꯨ ꯐꯒꯠꯍꯟꯕ ꯍꯥꯏꯕꯁꯤ ꯂꯣ ꯑꯃꯁꯨꯡ ꯃꯤꯗꯜ ꯏꯟꯀꯝ ꯁ꯭ꯇꯦꯠꯁꯤꯡꯗꯁꯨ ꯂꯥꯏꯅ ꯊꯣꯛꯀꯅꯤ꯫ ꯑꯗꯨꯝ ꯑꯣꯏꯅꯃꯛ, ꯁ꯭ꯇꯗꯤ ꯑꯗꯨꯅ ꯅꯦꯄꯥꯜ, ꯏꯟꯗꯣꯅꯦꯁꯤꯌꯥ ꯑꯃꯗꯤ ꯁꯕ ꯁꯍꯥꯔꯟ ꯑꯐ꯭ꯔꯤꯀꯥ ꯑꯃꯁꯨꯡ ꯑꯣꯁꯤꯅꯤꯌꯥꯒꯤ ꯂꯩꯕꯥꯛ ꯑꯌꯥꯝꯕꯗꯤ ꯍꯥꯏꯄꯔꯇꯦꯟꯁꯟꯒꯤ ꯇ꯭ꯔꯤꯠꯃꯦꯟꯠ ꯑꯃꯁꯨꯡ ꯀꯟꯇ꯭ꯔꯣꯜꯒꯤ ꯊꯕꯛ ꯈꯖꯤꯛꯈꯛꯇꯃꯛ ꯐꯒꯠꯂꯛꯄ ꯊꯦꯡꯅꯈꯤ꯫ ꯂꯩꯕꯥꯛꯁꯤꯡ ꯑꯁꯤꯗ ꯀꯨꯝꯖꯥ 2019ꯗ ꯍꯥꯏꯄꯔꯇꯦꯟꯁꯟ ꯂꯩꯕ ꯅꯨꯄꯤꯁꯤꯡꯒꯤ ꯁꯔꯨꯛ ꯃꯔꯤ ꯊꯣꯛꯄꯒꯤ ꯑꯃ ꯌꯧꯗꯕ ꯑꯃꯁꯨꯡ ꯅꯨꯄꯥꯁꯤꯡꯒꯤꯅ ꯁꯔꯨꯛ ꯃꯉꯥ ꯊꯣꯛꯄꯒꯤ ꯑꯍꯨꯝ ꯈꯛꯇꯃꯛ ꯂꯥꯏꯅꯥ ꯑꯁꯤꯗꯒꯤ ꯇ꯭ꯔꯤꯠꯃꯦꯟꯠ ꯐꯪꯈꯤ꯫ ꯑꯄꯨꯟꯕꯒꯤ ꯑꯣꯏꯅ ꯌꯦꯡꯕꯗ ꯕ꯭ꯂꯗ ꯄ꯭ꯔꯦꯁꯔ ꯅꯤꯡꯊꯤꯅ ꯀꯟꯇ꯭ꯔꯣꯜ ꯇꯧꯕꯁꯨ ꯆꯥꯗ 10ꯗꯒꯤ ꯍꯟꯊꯈꯤ꯫ ꯄ꯭ꯔꯥꯏꯃꯥꯔꯤ ꯍꯦꯜꯊ ꯀꯦꯌꯔ ꯑꯃꯁꯨꯡ ꯌꯨꯅꯤꯚꯔꯁꯦꯜ ꯍꯦꯜꯊ ꯀꯚꯔꯦꯖꯀꯤ ꯁꯔꯨꯛ ꯑꯣꯏꯅ ꯂꯥꯏꯅꯥꯁꯤꯡ ꯑꯁꯤꯗ ꯍꯥꯏꯄꯔꯇꯦꯟꯁꯟ ꯗꯤꯇꯦꯛ ꯇꯧꯕ ꯑꯃꯗꯤ ꯂꯥꯌꯦꯡꯕꯒꯤ ꯀꯦꯄꯥꯁꯤꯇꯤ ꯍꯦꯟꯒꯠꯍꯟꯈꯤ꯫ ꯍꯦꯟꯒꯠꯍꯟꯕꯒꯤ ꯊꯕꯛ ꯈꯣꯡꯖꯦꯜ ꯌꯥꯡꯁꯤꯟꯍꯟꯒꯗꯕꯅꯤ ꯍꯥꯏꯅ ꯁ꯭ꯇꯗꯤ ꯑꯁꯤꯒꯤ ꯀꯣ-ꯑꯣꯊꯔ ꯂꯤꯅꯤ ꯕꯦꯔꯦꯅ ꯐꯣꯡꯗꯣꯛꯈꯤ꯫ ꯂꯣ ꯑꯃꯁꯨꯡ ꯃꯤꯗꯜ ꯏꯟꯀꯝꯁꯤꯡꯒꯤ ꯂꯩꯕꯥꯛꯁꯤꯡꯗ ꯀꯨꯝꯖꯥ 1990ꯗꯒꯤ ꯍꯧꯗꯨꯅ ꯍꯥꯏꯄꯔꯇꯦꯟꯁꯟ ꯅꯥꯕꯒꯤ ꯆꯥꯡ ꯍꯦꯟꯒꯠꯂꯛꯂꯤꯕ ꯀꯔꯤꯒꯤꯅꯣ ꯍꯥꯏꯅ ꯍꯪꯈꯤꯕ ꯋꯥꯍꯪꯒꯤ ꯄꯥꯎꯈꯨꯝꯗ ꯄ꯭ꯔꯣ ꯏꯟꯖꯥꯇꯤꯅ ꯐꯣꯡꯗꯣꯛꯈꯤꯕꯗ, ꯃꯁꯤꯒꯤ ꯑꯣꯏꯊꯣꯛꯄ ꯌꯥꯕ ꯃꯔꯝꯁꯤꯡꯗꯤ ꯗꯥꯏꯠꯇ ꯑꯍꯣꯡꯕ ꯂꯥꯛꯄ, ꯍꯥꯏꯕꯗꯤ ꯄ꯭ꯔꯣꯁꯦꯁ ꯇꯧꯔꯕ ꯀꯥꯔꯕꯣꯍꯥꯏꯗ꯭ꯔꯦꯠ ꯍꯦꯟꯅ ꯆꯥꯕ ꯑꯃꯗꯤ ꯊꯨꯝ ꯌꯥꯎꯕ ꯄꯦꯀꯦꯖ ꯐꯨꯗꯁꯤꯡ ꯍꯦꯟꯅ ꯆꯥꯔꯛꯄ ꯑꯃꯗꯤ ꯃꯩꯈꯨ ꯁꯤꯖꯤꯟꯅꯔꯛꯄ ꯑꯁꯤꯅꯁꯨꯅꯤ ꯍꯥꯏꯈꯤ꯫ ꯄ꯭ꯔꯤꯚꯦꯟꯁꯟ ꯍꯥꯏꯕꯁꯤ ꯌꯥꯝꯅ ꯃꯔꯨ ꯑꯣꯏ꯫ ꯎꯍꯩꯁꯤꯡ ꯑꯃꯁꯨꯡ ꯃꯅꯥ ꯃꯁꯤꯡꯁꯤꯡ ꯅꯤꯡꯊꯤꯅ ꯐꯪꯍꯟꯕꯒ ꯂꯣꯏꯅꯅ ꯃꯃꯜ ꯍꯣꯡꯍꯟꯒꯗꯕꯅꯤ, ꯊꯨꯝ ꯆꯥꯕꯒꯤ ꯆꯥꯡ ꯍꯟꯊꯍꯟꯒꯗꯕꯅꯤ ꯑꯃꯗꯤ ꯍꯤꯗꯥꯛ ꯃꯅꯥ ꯁꯤꯖꯤꯟꯅꯕ ꯀꯟꯇ꯭ꯔꯣꯜ ꯇꯧꯒꯗꯕꯅꯤ ꯍꯥꯏꯅꯁꯨ ꯃꯍꯥꯛꯅ ꯃꯈꯥ ꯇꯥꯈꯤ꯫ ꯑꯗꯨꯕꯨ ꯄ꯭ꯔꯤꯚꯦꯟꯁꯟꯒ ꯆꯞ ꯃꯥꯟꯅꯅ ꯇ꯭ꯔꯤꯠꯃꯦꯟꯠ ꯍꯥꯏꯕꯁꯤꯁꯨ ꯃꯔꯨ ꯑꯣꯏ ꯍꯥꯏꯕ ꯎꯠꯂꯗꯨꯅ, ꯍꯥꯏꯄꯔꯇꯦꯟꯁꯟꯅ ꯊꯣꯛꯍꯜꯂꯛꯀꯗꯕ ꯈꯨꯗꯣꯡꯆꯥꯗꯕꯁꯤꯡ ꯑꯗꯨ ꯃꯥꯌꯣꯛꯅꯗꯅꯕꯒꯤꯗꯃꯛ ꯃꯤꯌꯥꯝꯅ ꯃꯊꯧ ꯇꯥꯕ ꯈꯨꯗꯤꯡꯃꯛ ꯇꯧꯕꯒꯤ ꯃꯔꯨꯑꯣꯏꯕ ꯑꯗꯨꯁꯨ ꯐꯣꯡꯗꯣꯛꯂꯤ꯫ ꯑꯅꯤꯁꯨꯕꯗ, ꯇꯨꯝꯕꯗ ꯃꯪ ꯃꯪꯕꯒꯤ ꯇꯥꯡꯀꯛ ꯀꯔꯤꯒꯤꯗꯃꯛ ꯑꯃꯁꯨꯡ ꯌꯥꯝꯅ ꯃꯔꯨ ꯑꯣꯏꯔꯤꯕꯅꯣ ꯍꯥꯏꯕꯁꯤꯒꯤ ꯃꯇꯥꯡꯗ ꯑꯃꯨꯛ ꯈꯪꯃꯤꯟꯅꯁꯤ꯫ ꯇꯨꯝꯂꯤꯉꯩ ꯃꯇꯝ ꯍꯥꯏꯕꯁꯤ ꯋꯥꯈꯜ ꯃꯥꯡꯕ, ꯍꯥꯏꯕꯗꯤ ꯑꯟꯀꯟꯁꯤꯌꯁ ꯑꯣꯏꯕꯒꯤ ꯈꯨꯗꯣꯡꯆꯥꯗꯕ ꯑꯃ ꯂꯩꯖꯔꯒꯁꯨ, ꯃꯤꯑꯣꯏꯕ ꯌꯥꯎꯅ ꯁꯥ ꯈꯨꯗꯤꯡꯃꯛꯅ ꯇꯨꯝꯂꯤꯕꯁꯤ ꯀꯔꯤꯒꯤꯅꯣ ꯍꯥꯏꯕ ꯋꯥꯍꯪꯁꯤꯡ ꯁꯥꯏꯟꯇꯤꯁꯁꯤꯡꯅ ꯃꯇꯝ ꯀꯌꯥꯒꯤ ꯃꯃꯥꯡꯗꯒꯤ ꯈꯪꯅꯤꯡꯗꯨꯅ ꯂꯥꯛꯂꯤꯕ ꯋꯥꯐꯝ ꯑꯃꯅꯤ꯫ ꯍꯧꯖꯤꯛ ꯌꯨꯅꯤꯚꯔꯁꯤꯇꯤ ꯑꯣꯐ ꯁꯨꯀꯨꯕꯥꯒꯤ ꯇꯤꯝ ꯑꯃꯅ ꯂꯨꯆꯤꯡꯕ ꯔꯤꯁꯔꯆꯁꯤꯡꯅ ꯌꯥꯝꯅ ꯀꯨꯞꯅ ꯆꯤꯡꯁꯤꯟꯅꯤꯡꯉꯥꯏ ꯑꯣꯏꯕ ꯋꯥꯐꯝ ꯑꯃꯒꯤ ꯑꯅꯧꯕ ꯏꯚꯤꯗꯦꯟꯁ ꯊꯦꯡꯅꯈ꯭ꯔꯦ꯫ ꯃꯈꯣꯏꯅ ꯊꯦꯡꯅꯈꯤꯕ ꯑꯗꯨꯗꯤ ꯃꯈꯣꯏꯅ ꯇꯨꯝꯕ ꯃꯇꯝꯗ ꯃꯪ ꯃꯌꯥꯝ ꯑꯃ ꯃꯪꯂꯤꯕ ꯔꯦꯄꯤꯗ ꯑꯥꯏ ꯃꯨꯚꯃꯦꯟꯠ ꯀꯧꯕ ꯇꯨꯝꯕꯒꯤ ꯑꯀꯛꯅꯕ ꯐꯦꯖ ꯑꯃꯒꯤ ꯃꯇꯨꯡꯗ ꯑꯩꯈꯣꯏꯒꯤ ꯕ꯭ꯔꯦꯟ ꯑꯁꯤ ꯔꯤꯐ꯭ꯔꯦꯁꯤꯡ ꯇꯧꯕ ꯍꯥꯏꯕ ꯑꯁꯤꯅꯤ꯫ ꯃꯃꯥꯡꯗ ꯆꯠꯊꯈꯤꯕ ꯁ꯭ꯇꯗꯤꯁꯤꯡꯅ ꯇꯨꯝꯕꯒꯤ REM ꯅꯠꯇꯕ ꯇꯨꯝꯕꯒꯤ ꯃꯇꯝ ꯑꯃꯗꯤ ꯃꯤꯀꯞ ꯊꯣꯛꯂꯒ ꯂꯩꯕ ꯃꯇꯝꯁꯤꯡꯗ ꯕ꯭ꯔꯦꯟꯗ ꯂꯩꯕ ꯏꯒꯤ ꯏꯆꯦꯜꯒꯤ ꯈꯦꯠꯅꯕꯁꯤꯡ ꯇꯣꯉꯥꯟ ꯇꯣꯉꯥꯟꯕ ꯃꯦꯊꯗꯁꯤꯡ ꯁꯤꯖꯤꯟꯅꯗꯨꯅ ꯑꯣꯟꯈ꯭ꯔꯦ꯫ ꯃꯗꯨꯗ ꯃꯥꯟꯅꯗꯕ ꯃꯈꯜꯒꯤ ꯔꯤꯖꯜꯠꯁꯤꯡ ꯐꯪꯈꯤ꯫ ꯁꯨꯀꯣꯚꯥꯅ ꯂꯨꯆꯤꯡꯕ ꯇꯤꯝ ꯑꯃꯅ ꯃꯈꯣꯏꯒꯤ ꯈ꯭ꯋꯥꯏꯗꯒꯤ ꯑꯅꯧꯕ ꯁ꯭ꯇꯗꯤ ꯑꯁꯤꯗ ꯀꯦꯄꯤꯂꯥꯔꯤꯁꯤꯡꯗ ꯃꯈꯣꯏꯅ ꯇꯨꯝꯗꯨꯅ ꯂꯩꯔꯤꯉꯩ ꯃꯅꯨꯡ ꯑꯁꯤꯗ ꯑꯃꯗꯤ ꯃꯤꯀꯞ ꯊꯣꯛꯇꯨꯅ ꯂꯩꯔꯤꯉꯩ ꯃꯅꯨꯡꯁꯤꯗ ꯔꯦꯗ ꯕ꯭ꯂꯗ ꯁꯦꯜꯁꯤꯡꯒꯤ ꯃꯨꯚꯃꯦꯟꯠꯕꯨ ꯍꯛꯊꯦꯡꯅꯅ ꯚꯤꯖꯨꯑꯦꯂꯥꯏꯖ ꯇꯧꯅꯕ ꯇꯦꯛꯅꯤꯛ ꯑꯃ ꯁꯤꯖꯤꯟꯅꯈꯤ꯫ ꯕ꯭ꯔꯦꯟ ꯀꯦꯄꯤꯂꯥꯔꯤꯁꯤꯡ ꯑꯁꯤꯗ ꯕ꯭ꯔꯦꯟ ꯁꯦꯜꯁꯤꯡꯒ ꯏꯒꯒꯤ ꯃꯔꯛꯇ ꯅ꯭ꯌꯨꯇ꯭ꯔꯤꯌꯦꯟꯠꯁꯤꯡ ꯑꯃꯁꯨꯡ ꯋꯦꯁ ꯄ꯭ꯔꯗꯛꯁꯤꯡ ꯁꯤꯅꯕꯒꯤ ꯊꯕꯛ ꯇꯧꯔꯤꯕꯅꯤ꯫ ꯁ꯭ꯇꯗꯤ ꯑꯗꯨꯒꯤ ꯁꯦꯅꯤꯌꯔ ꯑꯣꯊꯔ ꯄ꯭ꯔꯣꯐꯦꯁꯔ ꯌꯨ ꯍꯥꯌꯥꯁꯤꯅ ꯍꯥꯏꯈꯤ ꯃꯗꯨꯗꯤ ꯕ꯭ꯔꯦꯟꯒꯤ ꯕ꯭ꯂꯗ ꯚꯦꯁꯦꯜꯁꯤꯡ ꯑꯁꯤ ꯐ꯭ꯂꯣꯔꯦꯁꯦꯟ ꯂꯥꯏꯠꯀꯤ ꯃꯈꯥꯗ ꯎꯕ ꯐꯪꯅꯕꯒꯤꯗꯃꯛ ꯇ꯭ꯔꯨ ꯐꯣꯇꯣꯟ ꯃꯥꯏꯀ꯭ꯔꯣꯁꯀꯣꯄꯤ ꯍꯥꯏꯅ ꯈꯪꯅꯕ ꯇꯦꯛꯅꯤꯛ ꯑꯃꯒꯤ ꯃꯇꯦꯡꯅ ꯑꯩꯈꯣꯏꯅ ꯗꯥꯏ ꯑꯃ ꯁꯤꯖꯤꯟꯅꯈꯤ꯫ ꯑꯁꯨꯝꯅ ꯇꯧꯕ ꯑꯁꯤꯅ ꯑꯦꯅꯦꯁꯊꯦꯁꯤꯌꯥ ꯊꯥꯗꯕ ꯎꯆꯤꯁꯤꯡꯗ ꯅꯤꯑꯣꯀꯣꯔꯇꯦꯛꯁꯀꯤ ꯀꯦꯄꯤꯂꯔꯤꯁꯤꯡꯗ ꯂꯩꯕ ꯔꯦꯗ ꯕ꯭ꯂꯗ ꯁꯦꯜꯁꯤꯡꯕꯨ ꯍꯛꯊꯦꯡꯅꯅ ꯑꯣꯕꯖꯥꯔꯕ ꯇꯧꯕ ꯉꯝꯃꯤ ꯍꯥꯏꯈꯤ꯫ ꯔꯤꯁꯔꯆꯁꯤꯡ ꯑꯗꯨꯅ REM, ꯅꯟ-REM ꯑꯃꯁꯨꯡ ꯃꯤꯀꯞ ꯊꯣꯛꯄꯒꯤ ꯃꯇꯝꯁꯤꯡ ꯃꯁꯛ ꯈꯪꯗꯣꯛꯅꯕꯒꯤꯗꯃꯛ ꯕ꯭ꯔꯦꯟꯒꯤ ꯏꯂꯦꯛꯇ꯭ꯔꯤꯀꯦꯜ ꯑꯦꯛꯇꯤꯚꯤꯇꯤꯁꯨ ꯑꯣꯟꯈꯤ ꯑꯃꯗꯤ ꯍꯥꯏꯔꯤꯕ ꯐꯦꯖꯁꯤꯡ ꯑꯁꯤꯗ ꯂꯩꯕ ꯕ꯭ꯂꯗ ꯐ꯭ꯂꯣꯁꯤꯡꯗ ꯑꯍꯣꯡꯕ ꯂꯩꯔꯕ ꯍꯥꯏꯕꯁꯨ ꯌꯦꯡꯈꯤ꯫ ꯄ꯭ꯔꯣꯐꯦꯁꯔ ꯍꯌꯥꯁꯤꯅ ꯍꯥꯏꯈꯤ ꯃꯗꯨꯗꯤ ꯔꯤꯖꯜꯠꯁꯤꯡ ꯑꯗꯨꯅ ꯑꯩꯈꯣꯏꯕꯨ ꯑꯉꯛꯄ ꯄꯣꯛꯍꯟꯈꯤ꯫ REMꯒꯤ ꯇꯥꯡꯀꯛꯇ ꯇꯨꯝꯂꯤꯉꯩ ꯃꯅꯨꯡꯗ ꯕ꯭ꯔꯦꯟ ꯀꯦꯄꯤꯂꯔꯤꯁꯤꯡ ꯐꯥꯎꯗꯨꯅ ꯌꯥꯝꯅ ꯌꯥꯝꯕ ꯆꯥꯡꯗ ꯕ꯭ꯔꯦꯟ ꯕ꯭ꯂꯗ ꯁꯦꯜꯁꯤꯡ ꯆꯦꯟꯕ ꯊꯦꯡꯅꯈꯤ, ꯃꯗꯨꯕꯨ REM ꯅꯠꯇꯕ ꯇꯨꯝꯕꯒꯤ ꯇꯥꯡꯀꯛ ꯑꯃꯁꯨꯡ ꯃꯤꯀꯞ ꯊꯣꯛꯄꯒꯤ ꯇꯥꯡꯀꯛ ꯑꯁꯤꯒꯤ ꯃꯔꯛꯇꯗꯤ ꯈꯦꯠꯅꯕ ꯑꯃꯠꯇ ꯂꯩꯈꯤꯗꯦ꯫ ꯇꯥꯡꯀꯛ ꯑꯁꯤ ꯌꯨꯅꯤꯛ ꯑꯣꯏꯕ ꯇꯥꯡꯀꯛ ꯑꯃꯅꯤ ꯍꯥꯏꯕ ꯎꯠꯂꯤ ꯍꯥꯏꯅ ꯃꯍꯥꯛꯅ ꯃꯈꯥ ꯇꯥꯈꯤ꯫ ꯃꯊꯪꯗ ꯔꯤꯁꯔꯆ ꯇꯤꯝ ꯑꯗꯨꯅ ꯎꯆꯤꯁꯤꯡ ꯑꯗꯨꯒꯤ ꯇꯨꯝꯕ ꯀꯥꯏꯍꯟꯈꯤ꯫ ꯃꯁꯤꯅ ꯔꯤꯕꯥꯎꯟ REM slip ꯂꯥꯛꯍꯟꯈꯤ꯫ ꯔꯤꯕꯥꯎꯟ REM ꯁ꯭ꯂꯤꯞꯀꯤ ꯇꯥꯡꯀꯛ ꯃꯅꯨꯡ ꯑꯗꯨꯗ ꯕ꯭ꯔꯦꯟꯗ ꯂꯩꯔꯝꯕ ꯕ꯭ꯂꯗ ꯐ꯭ꯂꯣ ꯑꯗꯨ ꯑꯃꯨꯛꯀ ꯍꯦꯟꯒꯠꯂꯛꯈꯤ꯫ ꯃꯁꯤꯅ ꯕ꯭ꯂꯗ ꯐ꯭ꯂꯣꯒ REM ꯁ꯭ꯂꯤꯞꯀ REM ꯁ꯭ꯂꯤꯞꯀꯤ ꯃꯄꯥꯡꯒꯜꯒꯤ ꯃꯔꯛꯇ ꯃꯔꯤ ꯑꯃ ꯂꯩꯅꯩ ꯍꯥꯏꯕ ꯇꯥꯛꯈꯤ꯫ ꯑꯗꯨꯝ ꯑꯣꯏꯅꯃꯛ, ꯔꯤꯁꯔꯆꯁꯤꯡ ꯑꯗꯨꯅ ꯍꯥꯏꯔꯤꯕ ꯑꯦꯛꯁꯄꯔꯤꯃꯦꯟꯠꯁꯤꯡ ꯑꯗꯨꯃꯛ ꯑꯦꯗꯦꯅꯣꯁꯥꯏꯟ A2A ꯔꯤꯁꯦꯞꯇꯔꯁꯤꯡ ꯌꯥꯎꯗꯕ ꯎꯆꯤꯁꯤꯡꯗ ꯑꯃꯨꯛ ꯆꯠꯊꯈꯤ, ꯃꯗꯨꯗꯗꯤ REM slip ꯃꯅꯨꯡꯗ ꯕ꯭ꯂꯗ ꯐ꯭ꯂꯣ ꯍꯦꯟꯒꯠꯂꯛꯄꯗꯒꯤ ꯆꯥꯡ ꯅꯦꯝꯈꯤ꯫ ꯔꯤꯕꯥꯎꯟ REM slip ꯃꯅꯨꯡꯗ ꯐꯥꯎꯕꯗ ꯕ꯭ꯂꯗ ꯐ꯭ꯂꯣ ꯍꯦꯟꯒꯠꯂꯛꯄꯒꯤ ꯆꯥꯡ ꯑꯗꯨ ꯑꯃꯨꯛ ꯅꯦꯝꯈꯤ꯫ ꯍꯥꯏꯕꯗꯤ ꯑꯩꯈꯣꯏꯅ ꯀꯣꯐꯤ ꯊꯛꯂꯕ ꯃꯇꯨꯡꯗ ꯃꯤꯠ ꯍꯦꯟꯅ ꯁꯤꯡꯒꯠꯂꯛꯂꯤꯕ ꯑꯗꯨ ꯑꯦꯗꯤꯅꯣꯁꯥꯏꯟ A2A ꯔꯤꯁꯦꯞꯇꯔꯁꯤꯡ ꯑꯁꯤ ꯕ꯭ꯂꯣꯛ ꯇꯧꯕꯗꯒꯤꯅꯤ꯫ ꯄ꯭ꯔꯣꯐꯦꯁꯔ ꯍꯌꯥꯁꯤꯅ ꯍꯥꯏ, REM slip ꯃꯅꯨꯡꯗ ꯕ꯭ꯔꯦꯟ ꯃꯅꯨꯡꯒꯤ ꯕ꯭ꯂꯗ ꯐ꯭ꯂꯣꯁꯤꯡꯗ ꯂꯥꯛꯂꯤꯕ ꯑꯍꯣꯡꯕꯁꯤꯡ ꯑꯁꯤꯒꯤ ꯃꯅꯨꯡꯗ ꯌꯥꯝꯗ꯭ꯔꯕ ꯈꯔꯗꯤ ꯑꯦꯗꯤꯅꯣꯁꯥꯏꯟ A2A ꯔꯤꯁꯦꯞꯇꯔꯁꯤꯡꯅ ꯊꯣꯛꯍꯟꯕ ꯑꯣꯏꯔꯝꯕ ꯌꯥꯏ ꯍꯥꯏꯕꯁꯤ ꯔꯤꯖꯜꯠꯁꯤꯡ ꯑꯁꯤꯅ ꯎꯠꯂꯤ꯫ ꯕ꯭ꯔꯦꯟꯗ ꯏꯒꯤ ꯏꯆꯦꯜ ꯍꯟꯊꯔꯛꯄ ꯑꯃꯁꯨꯡ REM slip ꯍꯟꯊꯔꯛꯄꯒ ꯕ꯭ꯔꯦꯟꯗ ꯋꯦꯁ ꯄ꯭ꯔꯗꯛꯁꯤꯡ ꯄꯩꯈꯠꯂꯛꯄꯒꯤ ꯊꯧꯑꯣꯡ ꯌꯥꯎꯔꯤꯕ ꯑꯜꯖꯥꯏꯃꯔꯁ ꯗꯤꯖꯤꯖ ꯗꯤꯕꯂꯞ ꯇꯧꯔꯛꯄꯒ ꯃꯔꯤ ꯂꯩꯅꯩ ꯍꯥꯏꯕ ꯋꯥꯐꯝ ꯑꯁꯤ ꯂꯩꯕꯅ, ꯕ꯭ꯔꯦꯟꯗꯒꯤ ꯋꯦꯁ ꯄ꯭ꯔꯗꯛꯁꯤꯡ ꯂꯧꯊꯣꯛꯅꯕꯒꯤꯗꯃꯛ REM slip ꯃꯅꯨꯡꯗ ꯕ꯭ꯔꯦꯟ ꯀꯦꯄꯤꯂꯔꯤꯁꯤꯡꯗ ꯕ꯭ꯂꯗ ꯐ꯭ꯂꯣ ꯍꯦꯟꯒꯠꯄ ꯍꯥꯏꯕꯁꯤ ꯃꯔꯨ ꯑꯣꯏꯕ꯭ꯔꯥ ꯍꯥꯏꯗꯨꯅ ꯊꯤꯖꯤꯟꯕꯗ ꯄꯨꯛꯅꯤꯡ ꯆꯤꯡꯁꯤꯟꯅꯤꯡꯉꯥꯏ ꯑꯣꯏꯕ ꯋꯥꯐꯝ ꯑꯃ ꯑꯣꯏꯕ ꯌꯥꯏ꯫ ꯍꯥꯏꯔꯤꯕ ꯄ꯭ꯔꯣꯁꯦꯁ ꯑꯁꯤꯗ ꯑꯦꯗꯤꯅꯣꯁꯥꯏꯟ A2A ꯔꯤꯁꯦꯞꯇꯔꯁꯤꯡꯒꯤ ꯊꯧꯗꯥꯡꯒꯤ ꯃꯇꯥꯡꯗ ꯍꯌꯦꯡ ꯇꯨꯡꯗ ꯆꯠꯊꯔꯛꯀꯗꯕ ꯏꯟꯚꯦꯁꯇꯤꯒꯦꯁꯟꯁꯤꯡꯒꯤꯗꯃꯛ ꯍꯟꯗꯛꯀꯤ ꯁ꯭ꯇꯗꯤ ꯑꯁꯤꯅ ꯌꯨꯝꯐꯝ ꯊꯣꯛꯂꯦ꯫ ꯃꯁꯤꯅ ꯑꯜꯖꯥꯏꯃꯔꯁ ꯗꯤꯖꯤꯖꯀꯨꯝꯕ ꯑꯅꯥꯕꯁꯤꯡꯒꯤ ꯑꯅꯧꯕ ꯂꯥꯌꯦꯡꯁꯤꯡ ꯁꯦꯝꯒꯠꯂꯛꯄꯗ ꯌꯥꯝꯅ ꯆꯥꯎꯔꯕ ꯂꯝꯖꯤꯡ ꯃꯩꯔꯥ ꯑꯃ ꯑꯣꯏꯔꯤꯕ ꯌꯥꯔꯤ ꯍꯥꯏꯔꯤ꯫ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫ ꯍꯧꯖꯤꯛ ꯇꯥꯕꯤꯈ꯭ꯔꯦ ꯈꯪꯖꯤꯟꯃꯤꯟꯅꯁꯤ ꯊꯧꯔꯝ꯫ ꯊꯧꯔꯝ ꯑꯁꯤꯕꯨ ꯂꯥꯟꯊꯣꯛꯄꯤꯈꯤꯕꯤ ꯃꯣꯅꯤꯀꯥ ꯊꯣꯛꯆꯣꯝ꯫ ꯊꯧꯔꯝ ꯁꯟꯗꯣꯛꯇꯨꯅ ꯇꯥꯍꯟꯖꯔꯤꯕ ꯑꯁꯤ 91.2 ꯃꯦꯒꯥꯍꯔꯠꯁꯇ ꯁꯟꯗꯣꯛꯆꯔꯤꯕ ꯗꯥꯏꯃꯟ ꯔꯦꯗꯤꯑꯣꯒꯤ ꯑꯍꯥꯟꯕ ꯊꯧꯔꯝ ꯄꯔꯦꯡꯅꯤ꯫